ꯑꯁꯣꯏꯕꯗꯒꯤ ꯃꯤꯅꯤꯁꯇꯔꯒꯤ ꯗꯤꯄꯥꯔꯠꯃꯦꯟꯠꯀꯤ ꯈꯨꯠꯆꯥꯕꯤꯗ ꯊꯤꯀꯥ ꯄꯤꯅꯤꯡꯕꯗꯒꯤ ꯆꯔꯥꯡꯄꯥꯠ ꯂꯝꯕꯤꯒꯤ ꯇꯦꯟꯗꯔ ꯂꯧꯕ ꯉꯝꯗꯅ ꯂꯩꯔꯝꯕ ꯑꯣꯏꯔꯝꯂꯦ꯫ ꯊꯤꯀꯥꯒꯤ ꯈꯜꯂꯒ ꯃꯤꯌꯥꯝꯗ ꯑꯋꯥꯕ ꯄꯤꯔꯝꯕ ꯌꯥꯝꯅ ꯂꯥꯏꯕꯛ ꯊꯤꯕꯅꯤ ꯍꯥꯏꯅ ꯋꯥꯡꯈꯦꯝ ꯀꯦꯟꯗ꯭ꯔꯒꯤ MLAꯁꯨ ꯑꯣꯏꯔꯤꯕ MPCCꯒꯤ ꯄ꯭ꯔꯁꯤꯗꯦꯟꯠ ꯀꯩꯁꯥꯝ ꯃꯦꯘꯆꯟꯗ꯭ꯔ ꯁꯤꯡꯅ ꯐꯣꯡꯗꯣꯛꯈ꯭ꯔꯦ꯫ ꯋꯥꯐꯝ ꯑꯁꯤꯡ ꯑꯁꯤ MLAꯅ ꯆꯔꯥꯡꯄꯥꯠ ꯂꯝꯕꯤ ꯁꯦꯝꯖꯤꯟꯕꯒ ꯃꯔꯤ ꯂꯩꯅꯅ ꯄꯥꯎꯃꯤꯁꯤꯡꯗ ꯋꯥ ꯉꯥꯡꯕꯗ ꯐꯣꯡꯗꯣꯛꯈꯤꯕꯅꯤ꯫ ꯃꯍꯥꯛꯅ ꯍꯥꯏ, ꯅꯦꯄ꯭ꯔꯥꯗꯒꯤ ꯏꯆꯝ ꯈꯨꯅꯧ ꯇꯥꯕ ꯆꯔꯥꯡꯄꯥꯠ ꯔꯣꯗ ꯑꯁꯤ PMGSYꯒꯤ ꯄ꯭ꯔꯣꯒ꯭ꯔꯥꯝꯗ ꯌꯥꯎꯔꯒ ꯂꯩ꯫ ꯔꯨꯔꯦꯜ ꯗꯦꯕꯂꯞꯃꯦꯟꯠ ꯃꯤꯅꯤꯁꯇ꯭ꯔꯤꯅ 2019ꯗꯒꯤ ꯂꯨꯄꯥ ꯀꯔꯣꯔ 7ꯀꯤ ꯁꯦꯟꯐꯝ ꯀꯥꯏꯊꯣꯛꯂꯒ ꯂꯩꯔꯕꯅꯤ꯫ ꯇꯦꯟꯗꯔ ꯑꯁꯤ ꯇꯧꯅꯕ ꯑꯅꯤꯃꯛ ꯇ꯭ꯔꯥꯏ ꯇꯧꯔꯦ, ꯑꯗꯨꯃꯛꯄꯨ ꯃꯅꯤꯄꯨꯔ ꯂꯩꯉꯥꯛꯅ ꯇꯦꯟꯗꯔ ꯑꯗꯨꯕꯨ ꯇꯧꯕ ꯉꯝꯗꯅ ꯂꯩꯔꯤ꯫ ꯂꯝꯕꯤ ꯑꯁꯤꯒꯤ ꯐꯤꯕꯝ ꯐꯠꯇꯕꯅ ꯃꯤꯆꯝ ꯃꯤꯌꯥꯝ ꯈꯝꯊꯦꯡꯅ ꯋꯥꯔꯦ꯫ ꯈꯣꯏꯁꯥꯎꯅꯔꯕ ꯈꯨꯟꯖꯥꯁꯤꯡ, ꯀ꯭ꯂꯕ ꯑꯣꯔꯒꯅꯥꯏꯖꯦꯁꯟꯁꯤꯡꯅꯁꯨ ꯂꯝꯕꯤ ꯁꯦꯝꯕꯤꯗꯦ ꯍꯥꯏꯗꯨꯅ ꯂꯝꯕꯤ ꯇꯧꯊꯣꯛꯄ ꯌꯥꯎꯅ ꯈꯣꯡꯖꯪ ꯀꯌꯥꯁꯨ ꯆꯪꯁꯤꯟꯈ꯭ꯔꯦ꯫ ꯋꯥꯡꯈꯦꯝ ꯀꯦꯟꯗ꯭ꯔꯗ ꯄꯦꯀꯦꯖ ꯑꯃꯈꯛ ꯌꯥꯎꯕꯗ ꯉꯁꯤ ꯐꯥꯎꯕ ꯇꯦꯟꯗꯔ ꯇꯧꯕ ꯉꯝꯗꯅ ꯂꯩꯕ ꯍꯥꯏꯕꯁꯤ ꯌꯥꯝꯅ ꯂꯥꯏꯕꯛ ꯊꯤꯕꯅꯤ꯫ ꯂꯝꯕꯤ ꯑꯁꯤꯒꯤ ꯃꯇꯥꯡꯗ ꯁꯔꯀꯥꯔꯗꯁꯨ ꯀꯌꯥꯔꯛ ꯍꯥꯏꯖꯈ꯭ꯔꯦ, ꯑꯦꯁꯦꯝꯕ꯭ꯂꯤꯗꯁꯨ ꯀꯌꯥꯔꯛ ꯅꯩꯅꯈ꯭ꯔꯦ꯫ ꯊꯕꯛ ꯑꯁꯤ ꯀꯔꯤꯒꯤ ꯇꯦꯟꯗꯔ ꯇꯧꯕ ꯉꯝꯗꯕꯅꯣ ꯍꯥꯏꯅ ꯊꯤꯒꯠꯂꯨꯕꯗ ꯂꯩꯉꯥꯛꯅ ꯃꯤꯅꯤꯁꯇꯔꯒꯤ ꯈꯨꯠꯆꯥꯕꯤ ꯗꯤꯄꯥꯔꯠꯃꯦꯟꯠꯀꯤ ꯈꯨꯠꯆꯥꯕꯤꯗ ꯊꯤꯀꯥ ꯄꯤꯅꯅꯕ ꯍꯣꯠꯅꯕꯗ ꯐꯦꯜ ꯑꯣꯏꯍꯟꯕ ꯑꯣꯏꯔꯝꯂꯦ꯫ ꯊꯤꯀꯥꯒꯤ ꯈꯜꯂꯒ ꯃꯤꯌꯥꯝꯅ ꯆꯠꯅꯔꯤꯕ ꯂꯝꯕꯤ ꯁꯦꯝꯕ ꯌꯥꯍꯟꯗꯕ, ꯌꯥꯝꯂꯕ ꯁꯦꯟꯐꯝ ꯃꯥꯡꯍꯟꯅꯅꯕ ꯍꯣꯠꯅꯕ ꯑꯁꯤ ꯌꯥꯝꯅ ꯂꯥꯏꯕꯛ ꯊꯤꯕꯅꯤ ꯍꯥꯏꯕ ꯋꯥꯐꯝ ꯊꯝꯈꯤ꯫ ꯂꯣꯏꯅꯅ ꯍꯥꯏꯔꯤꯕ ꯂꯝꯕꯤ ꯑꯗꯨ ꯑꯊꯨꯕꯗ ꯅꯤꯡꯊꯤꯅ ꯁꯦꯝꯂꯒꯅꯤ ꯍꯥꯏꯅ ꯊꯥꯖꯕ ꯊꯝꯈꯤ꯫ ꯃꯁꯤ 2019ꯗꯒꯤ ꯍꯧꯔꯒ ꯃꯁꯤꯒꯤ ꯄꯩꯁꯥ ꯌꯥꯎꯔꯒ ꯂꯩꯔꯦ꯫ Rural Development Ministry, Government of Indiaꯅ ꯃꯁꯤꯒꯤ 7 ꯀ꯭ꯔꯣꯔ ꯀꯥꯏꯊꯣꯛꯑꯒ ꯁꯦꯡꯁꯟ ꯇꯧꯔꯒ 2019ꯗꯒꯤ ꯂꯩ꯫ ꯃꯁꯤ ꯃꯅꯤꯄꯨꯔ ꯁꯔꯀꯥꯔꯅ ꯇꯦꯟꯗꯔ ꯇꯧꯕ ꯉꯝꯗꯗꯨꯅ ꯂꯩꯔꯦ꯫ ꯇꯦꯟꯗꯔꯁꯤ ꯑꯅꯤꯔꯛ ꯑꯩꯈꯣꯏ ꯇ꯭ꯔꯥꯏ ꯇꯧꯏ, ꯇꯧꯅꯅꯕ ꯍꯣꯠꯅꯩ꯫ ꯃꯁꯤ ꯇꯦꯟꯗꯔꯁꯦ ꯁꯨꯡꯂꯣꯏ ꯂꯣꯏꯁꯤꯟꯗꯗꯨꯅ ꯂꯩꯕꯗꯒꯤ ꯄ꯭ꯔꯖꯥꯁꯤꯡ ꯌꯥꯝꯅ ꯋꯥꯕ ꯑꯃꯁꯨꯡ ꯁ꯭ꯇ꯭ꯔꯥꯏꯛ ꯇꯧꯔꯦ, ꯙꯔꯅꯥ ꯇꯧꯔꯦ, ꯂꯝꯕꯤ ꯁꯦꯝꯗꯦ ꯍꯥꯏꯗꯨꯅ ꯆꯔꯥꯡꯄꯥꯠ ꯔꯣꯗꯁꯦ꯫ ꯆꯔꯥꯡꯄꯥꯠ ꯈꯨꯟꯖꯥ ꯃꯌꯥꯝꯁꯤꯡꯁꯤꯅ ꯑꯀꯟꯕ, ꯀ꯭ꯂꯕ ꯑꯣꯔꯒꯅꯥꯏꯖꯦꯁꯟ ꯃꯌꯥꯝꯁꯤꯡꯁꯤꯅ ꯑꯀꯟꯕ ꯏꯍꯧ ꯍꯧꯗꯨꯅ ꯂꯝꯕꯤ ꯇꯧꯈꯥꯏꯕ ꯈꯣꯠꯈꯥꯏꯕ ꯇꯧꯗꯨꯅ ꯂꯩꯔꯤꯕꯅꯤ꯫ ꯁꯔꯀꯥꯔꯗ ꯀꯌꯥꯔꯛ ꯍꯥꯏꯖꯈ꯭ꯔꯦ, ꯑꯦꯁꯦꯝꯕ꯭ꯂꯤꯗꯁꯨ ꯀꯌꯥꯔꯛ ꯅꯩꯅꯈ꯭ꯔꯦ꯫ ꯃꯁꯤꯒꯤ ꯂꯝꯕꯤꯁꯤ ꯑꯩꯈꯣꯏꯒꯤ ꯋꯥꯡꯈꯦꯝ ꯀꯦꯟꯗ꯭ꯔꯗ ꯄꯦꯀꯦꯖ ꯑꯃꯈꯛ ꯌꯥꯎꯕꯅꯤ, 2019ꯗꯒꯤꯅꯤ ꯑꯩꯈꯣꯏꯅ ꯉꯥꯏꯔꯛꯏꯁꯤ꯫ ꯑꯗꯨꯅ ꯍꯧꯖꯤꯛ ꯀꯔꯤꯒꯤꯅꯣ ꯁꯔꯀꯥꯔꯅ ꯇꯧꯗ꯭ꯔꯤꯁꯦ ꯍꯥꯏꯗꯅ ꯊꯤꯒꯠꯂꯨꯕ ꯃꯇꯝꯗ, ꯁꯔꯀꯥꯔꯅ ꯇꯦꯟꯗꯔꯁꯤ ꯁꯔꯀꯥꯔꯒꯤ ꯈꯨꯠꯆꯥꯕꯤ ꯑꯃꯁꯨꯡ ꯗꯤꯄꯥꯔꯠꯃꯦꯟꯠꯀꯤ ꯈꯨꯠꯆꯥꯕꯤ, ꯃꯟꯇ꯭ꯔꯤꯒꯤ ꯈꯨꯠꯆꯥꯕꯤꯗ ꯊꯤꯀꯥ ꯄꯤꯅꯕ ꯍꯣꯠꯅꯕꯗ ꯖꯦꯅꯔꯦꯜꯂꯤ ꯑꯩꯈꯣꯏꯒꯤ ꯇꯦꯟꯗꯔꯁꯤ ꯐꯦꯜ ꯑꯣꯏꯍꯜꯂꯤ꯫